ꯅꯨꯃꯤꯠ ꯃꯥꯒꯤ ꯃꯉꯥꯜꯅ ꯃꯥꯂꯦꯝ ꯁꯤꯟꯕ ꯊꯨꯡꯅ ꯌꯦꯜꯂꯛꯂꯤ, ꯄꯥꯎꯖꯦꯜ ꯊꯤꯜꯂꯛꯂꯤ, ꯃꯁꯥ ꯃꯁꯥꯒꯤ ꯊꯕꯛꯇ ꯃꯥꯏ ꯑꯣꯟꯁꯤꯟꯅꯕ ꯍꯧꯈ꯭ꯔꯦ꯫ ꯃꯦꯝꯆꯥ ꯃꯥꯒꯤ ꯅꯨꯄꯥꯗ, "ꯅꯨꯄꯥ, ꯉꯔꯥꯡꯒꯤꯗꯣ ꯑꯩꯅ ꯁꯥꯖꯤꯟꯅꯗꯨꯅ ꯎꯕ ꯅꯠꯇꯦ ꯍꯥꯏꯕ, ꯑꯁꯦꯡꯕꯅꯤ ꯃꯤ꯫ ꯅꯪꯒꯤ ꯍꯧꯅꯕꯤꯗꯣ ꯑꯗꯨ ꯇꯧꯔꯛꯀꯅꯨꯀꯣ꯫ ꯏꯃꯨꯡ ꯑꯁꯤꯗ ꯏꯃꯨꯡꯒꯤ ꯑꯁꯤꯕꯨ ꯁꯦꯟꯅꯕꯤꯔꯤꯕ ꯏꯄꯥ ꯂꯥꯏꯅꯤꯡꯊꯧ ꯂꯩꯔꯤ, ꯏꯃꯥ ꯂꯩꯔꯤ꯫ ꯐꯥꯒꯤꯗꯤ ꯅꯠꯇꯕꯅꯤꯀꯣ"꯫ ꯊꯣꯏꯕ ꯍꯧꯒꯠꯂꯒ ꯃꯥꯒꯤ ꯊꯕꯛꯀꯤꯗꯃꯛꯇ ꯊꯣꯛꯈ꯭ꯔꯦ꯫ ꯃꯦꯝꯆꯥꯗꯤ ꯐꯃꯨꯡ ꯑꯗꯨꯗ ꯑꯗꯨꯃꯛ ꯐꯝꯂꯒ ꯂꯩꯍꯧꯔꯤ꯫ ꯏꯉꯦꯂꯩꯁꯨ ꯐꯤ ꯁꯥꯕ ꯍꯧꯈ꯭ꯔꯦ꯫ ꯂꯥꯛꯈ꯭ꯔꯕꯅꯤ ꯃꯍꯥꯛꯀꯤ ꯃꯤꯁꯤꯡ ꯑꯗꯨꯁꯨ꯫ ꯇꯈꯦꯜꯂꯩꯅ ꯁꯪꯒꯣꯜ ꯑꯗꯨꯗ ꯁꯟ ꯑꯅꯤ ꯑꯗꯨꯒꯤ ꯁꯪꯒꯣꯝ ꯁꯨꯝꯂꯤ꯫ ꯇꯈꯦꯜꯂꯩꯅ, "ꯑꯃꯨꯕꯤ, ꯅꯪ ꯁꯥꯎꯔꯅꯨꯀꯣ꯫ ꯑꯉꯥꯡꯕꯤ, ꯅꯪꯁꯨ ꯃꯊꯪꯅꯦ ꯅꯆꯥ ꯑꯅꯤꯁꯦ ꯌꯦꯡꯉꯨ ꯑꯁꯤꯗ ꯁꯥꯟꯅꯔꯤꯁꯦ", ꯍꯥꯏꯅ ꯁꯪꯒꯣꯝ ꯑꯗꯨ ꯁꯨꯝꯂꯤ꯫ ꯁꯪꯒꯣꯝ ꯑꯗꯨ ꯁꯨꯝꯕ ꯂꯣꯏꯔꯦ ꯍꯥꯏꯔꯕꯀꯥꯟ ꯊꯣꯛꯂꯛꯄ ꯑꯗꯨꯗ, ꯇꯟꯖꯥ ꯑꯗꯨꯗ ꯊꯣꯡꯒꯥꯟ ꯑꯗꯨꯗꯒꯤ ꯄꯥꯈꯪ ꯑꯃ ꯆꯪꯂꯛꯂꯦ꯫ ꯑꯇꯩ ꯀꯅꯥꯁꯨ ꯅꯠꯇꯦ, ꯉꯁꯤꯗꯤ ꯃꯁꯥꯒꯥꯇꯣ ꯌꯥꯝꯅ ꯅꯥꯟꯅ ꯂꯥꯛꯄꯅꯤ꯫ ꯇꯈꯦꯜꯂꯩ ꯎꯕꯗ ꯄꯨꯔꯦꯝꯕꯅ, "ꯅꯣꯏꯁꯦ ꯂꯩꯍꯧꯕ ꯅꯠꯇ꯭ꯔꯣ?" ꯂꯩꯍꯧꯋꯦ꯫ ꯑꯩꯗꯤ ꯁꯪꯒꯣꯝꯁꯦ ꯌꯣꯜꯂꯨꯈꯤꯒꯦ꯫ ꯑꯗꯣ ꯉꯁꯤꯗꯤ ꯂꯧꯔꯔꯣꯏꯗ꯭ꯔꯣ?" ꯂꯧꯔꯔꯣꯏ, ꯄꯥꯝꯖꯗ꯭ꯔꯦ." "ꯏꯁ, ꯍꯥꯏꯔꯝꯗꯨꯅ ꯇꯈꯦꯜꯂꯩ ꯃꯥꯒꯤ ꯁꯥꯏꯀꯜ ꯑꯗꯨ ꯊꯧꯗꯨꯅ ꯊꯣꯛꯈ꯭ꯔꯦ꯫ ꯄꯨꯔꯦꯝꯕꯁꯨ ꯆꯪꯂꯛꯏ꯫ ꯁꯪꯒꯣꯏ ꯑꯗꯨꯗ ꯂꯥꯡꯅ ꯀꯣꯜ ꯁꯥꯕꯒꯤ ꯃꯈꯣꯜ ꯑꯗꯨ ꯇꯥꯕꯗ ꯄꯨꯔꯦꯝꯕ ꯆꯪꯁꯤꯜꯂꯛꯏ꯫ ꯑꯗꯨꯒ ꯃꯈꯥ ꯑꯗꯨꯗ ꯐꯝꯂꯒ, "ꯅꯄꯥꯗꯤ ꯏꯉꯦꯂꯩ?" ꯏꯉꯦꯂꯩ ꯐꯠ ꯌꯦꯡꯂꯛꯏ꯫ "ꯀꯔꯤꯕ, ꯅꯄꯥꯑꯕ? ꯅꯣꯏ ꯅꯄꯥꯗꯣ?" ꯄꯨꯔꯦꯝꯕ ꯅꯣꯛꯇꯨꯅ, "ꯊꯕꯛ ꯀꯧꯔꯒ ꯀꯔꯤ ꯀꯔꯤꯅꯣꯁꯨ ꯍꯥꯏꯗ꯭ꯔꯗꯤ ꯁꯤꯗ ꯑꯗꯨꯝ ꯐꯝ ꯂꯩꯇꯥꯕ." ꯃꯇꯥ ꯑꯃꯅ, "ꯍꯣꯇꯥ ꯄꯨꯔꯦꯝꯕ, ꯏꯇꯥꯅ ꯅꯪꯕꯨ ꯄꯥꯝꯕꯤꯗꯕꯗꯣ, ꯃꯥꯗꯤ ꯈꯨꯟꯊꯛꯀꯤ ꯄꯥꯈꯪꯗꯣ ꯉꯥꯎꯖꯕꯗꯣ." ꯄꯨꯔꯦꯝꯕ ꯃꯁꯥ ꯄꯨꯝꯕ ꯂꯩꯁꯤꯜꯂꯛꯂꯒ, "ꯀꯅꯥꯅꯣ ꯍꯥꯏꯌꯨꯅꯦ, ꯃꯌꯨꯝꯗ ꯆꯠꯂꯒꯅꯦ ꯑꯩꯅ ꯄꯥꯏꯔꯛꯂꯤꯕ ꯊꯥꯡꯒꯣꯟꯁꯤꯅꯅꯦ ꯆꯕꯠ ꯆꯕꯠ ꯍꯦꯛ ꯂꯦꯟꯒꯦꯕ." ꯏꯉꯦꯂꯩ ꯃꯀꯣꯛꯀꯥꯗꯣ ꯏꯜꯂꯒ ꯇꯧꯖ ꯁꯥꯔꯤꯁꯦ ꯍꯥꯏꯅ ꯇꯧꯏ, ꯃꯆꯤꯟꯗꯁꯨ ꯊꯣꯛꯅ, "ꯌꯥꯝ ꯄꯛꯇꯤꯌꯦ, ꯔꯥꯁꯤ ꯌꯥꯝ ꯀꯪꯉꯦ ꯍꯥꯏꯕ꯫ ꯀꯣꯛ ꯃꯅꯤꯡꯗ ꯆꯠꯂꯒ ꯄꯥꯕꯨꯡ ꯂꯩꯕ꯭ꯔꯥ ꯌꯦꯡꯂꯨꯆꯣ, ꯑꯩ ꯁꯦꯟꯅꯕꯤꯔꯅꯨ." "ꯑꯅꯧꯕꯅꯤ, ꯑꯩ ꯀꯩꯝ ꯈꯪꯗꯦ, ꯐꯝꯃꯦ꯫ ꯑꯩꯈꯣꯏꯗꯤ ꯍꯧꯒꯠꯂꯔꯣꯏ, ꯐꯤꯕꯤꯀꯣꯜꯅ ꯅꯞꯈ꯭ꯔꯦ ꯂꯩꯃꯥꯏꯒ." ꯏꯉꯦꯂꯩ ꯁꯥꯎꯔꯞ ꯀꯣꯜ ꯑꯗꯨꯗꯒꯤ ꯆꯣꯡꯊꯔꯛꯏ꯫ "ꯌꯦꯡꯅꯤꯡꯗꯕꯅ ꯂꯥꯎ", ꯍꯥꯏꯔꯝꯗꯨꯅ ꯃꯥꯅ ꯃꯃꯥꯡ ꯊꯥꯈ꯭ꯔꯦ꯫ ꯅꯨꯄꯤ ꯑꯃꯅ, "ꯄꯨꯔꯦꯝꯕ, ꯇꯤꯟꯖꯩ ꯈꯔ ꯌꯥꯝꯅ ꯀꯥꯞꯁꯤꯜꯂꯨꯍꯦ, ꯅꯠꯇ꯭ꯔꯗꯤ ꯈꯨꯟꯊꯛꯇ ꯗꯣꯡ ꯗꯣꯡ ꯇꯧꯖꯈꯤꯁꯅꯤ", ꯍꯥꯏꯅ ꯅꯣꯛꯇꯨꯅ ꯂꯩꯍꯧꯏ꯫ ꯄꯨꯔꯦꯝꯕꯁꯨ ꯂꯩꯁꯥꯁꯤꯡ ꯑꯗꯨꯗ ꯃꯤꯆꯤ ꯑꯗꯣ ꯁꯠ ꯀꯥꯞꯁꯤꯜꯂꯝꯂꯒ ꯏꯉꯦꯂꯩ ꯃꯍꯥꯛꯀꯤ ꯃꯅꯤꯡꯗ ꯇꯥꯟꯅꯔꯛꯏ꯫ "ꯉꯥꯏꯈꯣꯃꯤ ꯅꯪꯕꯣ, ꯈꯣꯡꯊꯥꯡꯒ ꯇꯥꯟꯅ ꯉꯝꯗꯦꯃꯤ." "ꯐꯅꯦꯛ ꯁꯦꯠꯄ ꯑꯩꯈꯣꯏꯁꯦ ꯇꯥꯟꯅꯕ ꯐꯪꯗ꯭ꯔꯤꯕ, ꯈꯣꯡꯒ꯭ꯔꯥꯎ ꯁꯦꯠꯄ ꯅꯣꯏꯅ." "ꯇꯥꯟꯅꯕꯤ ꯁꯥꯟꯅꯁꯤꯔꯣ? ꯆꯦꯜꯂꯨꯅꯦ, ꯇꯥꯟꯅꯔꯛꯀꯦꯅꯦ꯫ ꯆꯠꯂꯣ ꯑꯝꯇ, ꯋꯥꯉꯥꯡ ꯁꯉꯥꯡꯗꯣ ꯔꯥꯁꯤ ꯌꯥꯝ ꯀꯪꯉꯦ." "ꯍꯩꯠ, ꯑꯩꯅ ꯍꯥꯏꯗꯤ ꯂꯨꯍꯣꯡꯕꯒꯤ ꯂꯝꯖꯦꯜꯅꯤꯗ." ꯃꯕꯨꯛ ꯅꯤꯡꯗꯅ ꯏꯉꯦꯂꯩ, "ꯏꯁ, ꯏꯔꯥꯡꯒꯥꯇꯤ ꯈꯣꯡꯕꯥꯟꯁꯤꯗ ꯍꯦꯛ ꯅꯝꯁꯤꯜꯂꯝꯕꯕꯨ." ꯊꯃꯣꯏꯁꯤꯅ ꯌꯥꯔꯤꯁꯤ ꯌꯦꯡꯉꯨꯅꯦ꯫ "ꯏꯔꯥꯡ ꯌꯥꯝ ꯐꯔꯤꯕꯁꯦ ꯀꯩꯅꯣ ꯇꯥ ꯄꯨꯔꯦꯝꯕ? ꯆꯠꯐꯝ ꯊꯣꯛꯐꯝ ꯇꯨꯃꯤꯟꯅ ꯑꯗꯨꯝ ꯆꯠꯂꯣ, ꯋꯥ ꯆꯕꯦꯡ ꯆꯕꯦꯡ ꯍꯦꯛ ꯉꯥꯡꯉꯦꯕ." "ꯉꯥꯡꯉꯔꯣꯏ, ꯆꯤꯟ ꯐꯣꯠꯆꯤꯟꯖꯔꯦ꯫ ꯇꯨ ꯆꯠꯈ꯭ꯔꯣ ꯆꯠꯂꯣ, ꯂꯩꯔꯦ ꯇꯨ ꯄꯥꯕꯨꯡ." ꯍꯥꯏꯔꯝꯂꯒ ꯒꯝ ꯒꯝ ꯑꯃꯨꯛ ꯍꯟꯈ꯭ꯔꯦ꯫ ꯄꯨꯔꯦꯝꯕꯁꯨ ꯅꯣꯛꯃꯤ ꯅꯣꯛꯃꯤ ꯊꯣꯏꯕꯅ ꯂꯩꯔꯤꯕ ꯂꯣꯝ ꯑꯗꯨꯗ ꯆꯪꯈ꯭ꯔꯦ꯫ ꯇꯟꯖꯥ ꯑꯗꯨꯗ ꯏꯌꯥꯏ ꯃꯍꯥꯛꯁꯨ ꯂꯥꯛꯄꯅꯤ꯫ ꯏꯉꯦꯂꯩꯅ, ꯇꯥ ꯏꯌꯥꯏ, ꯃꯐꯝ ꯈꯪꯉꯕ꯭ꯔꯣ? ꯑꯩ ꯊꯤꯜꯂꯝꯃꯨꯔꯥ?" "ꯍꯣꯏ", ꯍꯥꯏꯅ ꯑꯅꯤ ꯑꯗꯣ ꯑꯃꯨꯛ ꯍꯟꯅ ꯂꯥꯛꯏ꯫ ꯏꯉꯦꯂꯩ ꯁꯝꯂꯥꯡꯒꯤ ꯃꯔꯨꯝꯗꯒꯤ ꯏꯌꯥꯏꯕꯨ ꯍꯥꯏꯔꯞ ꯌꯦꯡꯖꯩ꯫ ꯏꯌꯥꯏꯁꯨ ꯌꯦꯡꯂꯛꯄꯅꯤ꯫ ꯑꯅꯤꯗꯣ ꯃꯤꯠ ꯆꯥꯅꯩ꯫ ꯈꯪꯅꯁꯨ ꯏꯉꯦꯂꯩꯅ "ꯑꯍꯝ ꯑꯍꯝ" ꯍꯥꯏꯗꯨꯅ ꯂꯣꯛ ꯈꯨꯖꯤꯟꯅꯩ꯫ ꯏꯌꯥꯏꯅ, "ꯆꯔꯥ ꯋꯥꯜꯂꯕꯣ?" "ꯉꯔꯥꯡꯗꯤ ꯆꯥꯛ ꯈꯥꯛꯇꯦꯗ." "ꯑꯣ." ꯋꯥ ꯌꯥꯝꯅ ꯂꯤꯛꯄ ꯅꯨꯄꯥ ꯑꯃꯒꯤ ꯃꯇꯧ ꯎꯠꯂꯤ꯫ ꯏꯉꯦꯂꯩꯅ ꯑꯃꯨꯛ ꯇꯞꯅ, "ꯇꯥ ꯏꯌꯥꯏꯗꯤ ꯋꯥꯜꯂꯛꯄ꯭ꯔꯣ?" "ꯑꯣ." ꯉꯥꯏꯍꯥꯛ ꯑꯃꯨꯛ ꯂꯩꯅꯩ꯫ ꯏꯌꯥꯏꯅ ꯑꯃꯨꯛ, "ꯀꯣꯟ ꯁꯥꯕꯁꯦ ꯋꯥꯕ꯭ꯔꯣ?" "ꯋꯥꯗꯦꯗ, ꯐꯝꯃꯒ ꯁꯥꯕꯕꯨ ꯈꯨꯠ ꯈꯔꯕꯨꯗꯤ ꯈꯖꯤꯛ ꯆꯣꯛꯊꯩ." "ꯑꯣ." ꯑꯃꯨꯛ ꯉꯥꯏꯍꯥꯛ ꯂꯩꯅꯩ꯫ ꯏꯉꯦꯂꯩꯅ ꯑꯃꯨꯛ, "ꯇꯥ ꯏꯌꯥꯏ, ꯄꯥꯕꯨꯡ ꯑꯁꯣꯝꯗ ꯂꯩꯔꯦ ꯇꯨ, ꯌꯧꯕꯤꯔꯨꯔꯣ", ꯍꯥꯏꯅ ꯂꯩꯍꯧꯔꯦ꯫ ꯏꯌꯥꯏ ꯃꯍꯥꯛꯁꯨ ꯆꯠꯈ꯭ꯔꯦ ꯊꯕꯛꯁꯤꯡ ꯑꯗꯨꯕꯨ ꯇꯧꯕ꯫ ꯏꯉꯦꯂꯩꯁꯨ ꯅꯣꯛꯐꯦꯠ ꯇꯧꯗꯨꯅ ꯌꯦꯡꯍꯧꯔꯤ꯫
ꯑꯃꯨꯛ ꯍꯟꯅ ꯂꯥꯛꯇꯨꯅ ꯃꯥꯒꯤ ꯀꯣꯜ ꯃꯆꯥ ꯑꯅꯧꯕ ꯑꯗꯨꯗ ꯀꯥꯈꯠꯂꯤ ꯑꯗꯨꯒ ꯁꯥꯕ ꯍꯧꯔꯦ꯫ ꯅꯨꯄꯤ ꯑꯃꯅ, "ꯏꯉꯦꯂꯩ, ꯏꯁꯤꯡ ꯈꯤꯇ ꯊꯛꯅꯤꯡꯉꯤ꯫" ꯏꯉꯦꯂꯩꯅ, "ꯏꯆꯦ, ꯑꯗꯨꯝ ꯆꯪꯕꯤꯔꯣ, ꯑꯗꯨꯒ ꯄꯥꯇ꯭ꯔ ꯈꯔ ꯆꯥꯎꯕꯗ ꯍꯥꯞꯂꯒ ꯄꯨꯊꯣꯔꯛꯂꯕꯁꯨ ꯌꯥꯔꯦ꯫" "ꯍꯣꯏ ꯍꯣꯏ" ꯍꯥꯏꯅ ꯑꯍꯜ ꯈꯖꯤꯛ ꯑꯣꯏꯔꯕꯤ ꯅꯨꯄꯤ ꯑꯗꯣ ꯏꯉꯦꯂꯩ ꯍꯣꯏꯒꯤ ꯃꯅꯨꯡ ꯑꯗꯨꯗ ꯃꯈꯣꯡ ꯊꯥꯡꯖꯤꯟꯈ꯭ꯔꯦ꯫ ꯃꯁꯥꯗ ꯏꯍꯩ ꯍꯩꯅꯗꯕ ꯑꯃ ꯄꯣꯛꯏ꯫ ꯆꯥꯛꯈꯨꯝꯂꯣꯝꯗ ꯒꯝ ꯒꯝ ꯆꯪꯂꯛꯏ꯫ ꯑꯗꯨꯒ ꯄꯥꯇ꯭ꯔ ꯑꯃ ꯊꯤꯗꯨꯅ ꯏꯁꯤꯡ ꯑꯗꯨ ꯀꯜꯂꯕꯗ ꯇꯨꯡ ꯁꯠ ꯂꯩꯊꯣꯔꯛꯄꯗ ꯃꯥꯕꯨ ꯀꯅꯥ ꯑꯃꯅ ꯂꯨꯝꯗꯨꯅ ꯌꯦꯡꯂꯝꯕꯒꯨꯝ ꯅꯥꯀꯟꯗ ꯁꯠ ꯂꯩꯁꯤꯟꯈꯤꯕꯒꯨꯝ ꯎꯍꯧꯔꯦ꯫ ꯅꯨꯄꯤ ꯑꯗꯨꯅ, "ꯀꯩꯅꯣ ꯍꯧꯖꯤꯛꯀꯤꯗꯨꯕꯣ?" ꯄꯥꯇ꯭ꯔ ꯑꯗꯨ ꯄꯥꯏꯗꯨꯅ ꯑꯁꯨꯝ ꯊꯣꯛꯂꯛꯂꯒ ꯃꯌꯥꯏꯒꯤ ꯀꯥ ꯑꯗꯨ ꯌꯧꯕꯗ ꯑꯣꯏꯔꯣꯝꯗ ꯂꯩꯔꯤꯕ ꯏꯉꯦꯂꯩ ꯍꯣꯏꯒꯤ ꯀꯥ ꯃꯄꯥ ꯑꯗꯨ ꯌꯧꯕꯒ ꯃꯤꯠꯌꯦꯡꯐꯝ ꯀꯥ ꯑꯗꯨꯗ ꯇꯥꯔꯨꯔꯦ꯫ ꯊꯣꯡ ꯑꯗꯨꯁꯨ ꯀꯥꯔꯞ ꯂꯩꯔꯝꯕꯅꯤ꯫ ꯀꯥꯔꯞꯂꯤꯕ ꯑꯗꯨꯗꯒꯤ ꯎꯕ ꯐꯪꯍꯧꯔꯦ ꯀꯔꯤꯒꯨꯝꯕ ꯑꯃꯅ ꯊꯣꯡ ꯑꯗꯨꯒꯤ ꯅꯥꯀꯟꯗ ꯃꯈꯨꯠ ꯃꯥꯟꯕ ꯑꯃ ꯄꯥꯏꯔꯝꯕꯗꯒꯤ ꯁꯠ ꯆꯤꯡꯁꯤꯟꯈꯤꯕ꯫ ꯅꯨꯄꯤ ꯑꯗꯨꯁꯨ ꯈꯣꯡꯊꯥꯡ ꯑꯗꯨ ꯑꯁꯨꯝ ꯆꯪꯁꯤꯜꯂꯛꯏ꯫ ꯊꯣꯡ ꯑꯗꯨꯁꯨ ꯇꯞꯅ ꯍꯥꯡꯗꯣꯛꯂꯒ ꯃꯅꯨꯡꯗ ꯆꯪꯁꯤꯜꯂꯛꯂꯦ꯫ ꯃꯃꯤꯠ ꯑꯗꯨꯁꯨ ꯀꯣꯌꯣꯠ ꯑꯣꯠꯂꯤ꯫ ꯑꯁꯨꯝ ꯌꯦꯡꯂꯛꯄꯗ ꯐꯤꯔ ꯀꯔꯤꯅꯣ ꯈꯪꯗꯕ ꯑꯃꯅ ꯀꯥꯡꯈꯥ ꯃꯈꯥꯗ ꯂꯩꯔꯝꯕ ꯑꯗꯣ ꯃꯥꯅ ꯑꯁꯨꯝ ꯌꯦꯡꯁꯤꯟꯕꯗ ꯁꯠ ꯆꯤꯡꯁꯤꯟꯈꯤ꯫ ꯅꯨꯄꯤ ꯑꯗꯣ ꯈꯪꯅ, "ꯀꯩꯅꯣꯅꯦ?" ꯍꯥꯏꯅ ꯇꯞꯅ ꯄꯥꯛꯊꯔꯛꯂꯦ꯫ ꯑꯗꯨꯕꯨ ꯃꯅꯤꯡꯗꯒꯤ, "ꯅꯪꯗꯤ ꯀꯔꯤ ꯇꯧꯔꯤꯕ? ꯏꯁꯤꯡ ꯂꯧꯅꯤ ꯆꯠꯈ꯭ꯔꯒ ꯁꯨꯡꯂꯥꯛ ꯍꯦꯛ ꯂꯥꯛꯇꯦ ꯍꯥꯏ ꯋꯥꯅꯤ." ꯅꯨꯄꯤ ꯑꯗꯨꯅ ꯈꯪꯅ ꯃꯈꯨꯠ ꯑꯗꯣ ꯊꯤꯜꯂꯤ꯫ ꯁꯤꯗ ꯑꯝꯇ ꯂꯥꯛꯎꯀꯣ, ꯑꯁ ꯈꯧꯔꯥꯡꯕꯅ ꯁꯤꯔꯦ." ꯅꯨꯄꯤ ꯑꯗꯨꯁꯨ ꯃꯈꯥ ꯇꯥꯅ ꯌꯦꯡꯂꯝꯗ ꯃꯃꯤꯠ ꯑꯗꯨ ꯑꯃꯗꯤ ꯍꯟꯅ ꯍꯟꯅ ꯌꯦꯡꯂꯒ ꯊꯣꯛꯂꯛꯂꯦ꯫ ꯋꯥꯈꯜ ꯃꯥꯗꯤ ꯌꯧꯈ꯭ꯔꯦ ꯀꯔꯤꯅꯣ ꯍꯧꯖꯤꯛꯀꯤꯗꯣ ꯈꯟꯕꯗ꯫ ꯃꯇꯝ ꯃꯥꯁꯨ ꯍꯧꯖꯤꯟꯈ꯭ꯔꯦ꯫ ꯇꯈꯦꯜꯂꯩꯁꯨ ꯍꯜꯂꯛꯂꯒ ꯆꯥꯛꯈꯨꯝ ꯆꯪꯈ꯭ꯔꯦ꯫ ꯃꯃꯥꯅ ꯀꯥꯗ ꯇꯈꯦꯜꯂꯩꯅ ꯆꯐꯨ ꯎꯌꯥꯟ ꯊꯥꯡꯒꯠꯇꯨꯅ ꯊꯣꯡꯒꯠꯄ ꯍꯧꯔꯛꯂꯦ꯫ ꯅꯨꯡꯁꯤꯠ ꯐꯨ ꯐꯨ ꯀꯥꯝꯕ ꯑꯗꯨꯅ ꯃꯦꯝꯆꯥ ꯆꯥꯛꯈꯨꯝ ꯑꯗꯨꯗ ꯒꯝ ꯒꯝ ꯆꯪꯁꯤꯜꯂꯛꯂꯒ, "ꯏꯃꯥ ꯊꯣꯡꯕꯤꯔꯣꯔꯥ?" ꯇꯈꯦꯜꯂꯩꯅ, "ꯏꯃꯥ, ꯀꯩꯅꯣꯅꯦ, ꯅꯈꯣꯡꯗꯨꯒ ꯑꯝꯇ ꯄꯣꯊꯥꯔꯨꯆꯣꯀꯣ." "ꯑꯩ ꯈꯣꯡ ꯅꯥꯕꯒ ꯐꯔꯤ, ꯇꯨ ꯌꯦꯡꯉꯨꯅꯦ" ꯍꯥꯏꯗꯨꯅ ꯐꯟ ꯐꯟ ꯍꯦꯛꯇ ꯆꯣꯡꯉꯤ꯫ ꯇꯈꯦꯜꯂꯩꯁꯨ ꯉꯛꯅ, "ꯀꯝꯗꯧꯅ?" ꯃꯦꯝꯆꯥ ꯑꯉꯥꯡ ꯃꯆꯥ ꯑꯃꯒꯤ ꯃꯑꯣꯡꯗ, "ꯍꯥꯏꯗꯣꯛ ꯌꯥꯕ꯭ꯔꯣ?" ꯍꯥꯏꯗꯨꯅ ꯃꯅꯨꯡꯗ ꯆꯪꯂꯛꯂꯦ꯫ ꯃꯥꯒꯤ ꯀꯥꯗꯣ ꯌꯧꯕꯒ ꯎꯄꯨ ꯃꯊꯛꯇ ꯃꯆꯥꯅ ꯄꯤꯛꯂꯤꯉꯩꯗ ꯁꯥꯟꯅꯅꯕ ꯂꯩꯕꯤꯈꯤꯕ ꯃꯤꯒꯤ ꯃꯈ꯭ꯋꯥꯡꯃꯨꯛ ꯆꯥꯎꯕ ꯄꯣꯠꯂꯣꯏ ꯁꯦꯠꯄ ꯂꯥꯏ ꯐꯗꯕꯤ ꯑꯃ ꯂꯧꯊꯣꯛꯂꯒ ꯁꯥꯟꯅꯩ꯫ ꯑꯁꯨꯝ ꯁꯥꯟꯅꯔꯝꯕꯗꯩ ꯃꯦꯝꯆꯥ ꯐꯃꯨꯡ ꯑꯗꯨꯗ ꯑꯃꯨꯛ ꯍꯟꯅ ꯂꯣꯡꯈꯥꯛꯅꯅ ꯇꯥꯗꯨꯅ ꯑꯃꯨꯛ ꯇꯨꯝꯊꯈ꯭ꯔꯦ꯫ ꯀꯔꯤꯒꯨꯝꯕ ꯈꯔ ꯇꯧꯔꯛꯀꯗꯧꯔꯤ꯫ ꯇꯈꯦꯜꯂꯩ ꯃꯍꯥꯛꯁꯨ ꯃꯃꯥꯅ ꯐꯔꯦ ꯍꯥꯏꯈꯤꯕ ꯑꯗꯨꯗ ꯍꯔꯥꯎꯕꯅ ꯃꯁꯥ ꯄꯨꯝꯕ ꯈꯝ ꯊꯦꯡꯈꯤꯕꯅꯤ꯫ ꯆꯥꯛ ꯌꯦꯟꯁꯥꯡ ꯁꯠ ꯂꯣꯏꯁꯤꯜꯂꯒ ꯊꯣꯛꯂꯛꯂꯦ꯫ ꯃꯆꯦꯒꯤ ꯃꯅꯥꯛ ꯇꯝꯅ ꯍꯥꯊꯨ, "ꯆꯤꯆꯦ, ꯏꯃꯥꯗꯣ ꯃꯈꯣꯡ ꯅꯥꯕ ꯐꯔꯦꯉꯣ." ꯏꯉꯦꯂꯩ ꯃꯍꯥꯛꯁꯨ ꯉꯛꯅ, "ꯀꯩ, ꯑꯁꯦꯡꯕꯔꯣ ꯍꯥꯏꯁꯦ? ꯑꯁꯦꯡꯕꯩ ꯐꯔꯕꯣ?" ꯀꯣꯟꯗꯒꯤ ꯀꯨꯝꯊꯔꯛꯇꯨꯅ ꯃꯃꯥ ꯃꯍꯥꯛꯀꯤ ꯃꯅꯥꯛꯇ ꯆꯪꯁꯤꯜꯂꯛꯏ꯫ ꯑꯗꯨꯕꯨ ꯃꯃꯥ ꯃꯍꯥꯛꯇꯤ ꯑꯗꯨꯃꯛ ꯇꯨꯝꯂꯝꯂꯦ꯫ ꯉꯁꯥꯏꯒꯤ ꯃꯥꯅ ꯂꯧꯈꯤꯕ ꯂꯥꯏ ꯐꯗꯕꯤ ꯑꯗꯨꯅ ꯀꯗꯥꯏꯗ ꯆꯠꯈ꯭ꯔꯕ? ꯏꯉꯦꯂꯩꯅ, "ꯏꯃꯥ, ꯏꯃꯥꯎ." ꯃꯦꯝꯆꯥꯁꯨ ꯇꯞꯅ ꯃꯃꯤꯠ ꯄꯥꯡꯂꯛꯇꯨꯅ, "ꯀꯩꯗꯧꯔꯦ ꯃꯆꯥ?" "ꯏꯃꯥ, ꯈꯣꯡ ꯅꯥꯕ ꯐꯔꯕꯣ?" "ꯀꯗꯥꯏꯗꯒꯤ ꯐꯕꯅꯣꯗ, ꯆꯤꯛꯏꯅꯦꯍꯦ, ꯉꯁꯤꯅꯕꯨ ꯍꯦꯟꯅ ꯆꯤꯛꯏ." ꯇꯈꯦꯜꯂꯩꯅ ꯃꯔꯛ ꯐꯠ ꯊꯠꯈꯤꯗꯨꯅ, "ꯀꯩꯅꯣ ꯏꯃꯥ, ꯍꯧꯖꯤꯛꯇ ꯐꯟ ꯐꯟ ꯆꯣꯡꯂꯝꯂꯒ?" "ꯊꯣꯏꯕꯤ, ꯀꯥꯏꯗꯒꯤ ꯆꯣꯡꯕꯅꯣꯅꯦ, ꯉꯁꯥꯏꯗꯒꯤ ꯑꯩ ꯍꯧꯒꯠꯇ꯭ꯔꯤꯕꯅꯤ." ꯇꯈꯦꯜꯂꯩ ꯉꯛꯄꯅ ꯈꯝ ꯊꯦꯡꯈ꯭ꯔꯦ꯫ ꯀꯔꯤꯅꯣ ꯍꯥꯏꯕ ꯋꯥꯈꯜ ꯃꯥꯁꯨ ꯃꯔꯤꯡ ꯃꯔꯥꯡꯂꯛꯑꯦ꯫ ꯏꯉꯦꯂꯩꯅ, "ꯊꯣꯏꯕꯤ, ꯅꯪꯅ ꯋꯥꯈꯜ ꯂꯥꯟꯅ ꯂꯧꯔꯨꯕ ꯑꯣꯏꯔꯝꯃꯅꯤꯗ." ꯇꯈꯦꯜꯂꯩ ꯃꯍꯥꯛꯁꯨ ꯇꯨꯃꯤꯟꯅ ꯂꯩꯈ꯭ꯔꯦ꯫ ꯏꯉꯦꯂꯩꯁꯨ ꯐꯖꯅ ꯂꯩꯌꯨ ꯍꯥꯏꯔꯝꯂꯒ ꯑꯃꯨꯛ ꯍꯟꯅ ꯊꯣꯛꯈ꯭ꯔꯦ꯫ ꯇꯈꯦꯜꯂꯩꯒꯤ ꯆꯥꯛꯈꯨꯝ ꯑꯗꯨꯗ ꯆꯪꯂꯛꯇꯨꯅ ꯐꯝꯊꯔꯛꯏ ꯐꯥꯟ ꯑꯃꯗ꯫ ꯋꯥꯈꯜꯗꯅ ꯈꯜꯂꯤꯕꯅꯤ ꯀꯔꯤꯅꯣ ꯍꯥꯏꯅ, ꯑꯗꯨꯕꯨ ꯂꯩꯔꯝꯕ ꯄꯣꯠꯁꯛ ꯑꯗꯨꯕꯨ ꯎꯕꯗ ꯈꯪꯅ, "ꯏꯃꯥ!" ꯃꯥꯅꯤ, ꯂꯥꯏ ꯐꯗꯕꯤ ꯑꯗꯣ ꯃꯃꯥꯡꯃꯛꯇꯗ ꯐꯥꯟ ꯑꯃꯗ ꯐꯝꯍꯟꯗꯨꯅ ꯉꯥꯊꯍꯟꯗꯨꯅ ꯂꯩꯔꯝꯕꯅꯤ꯫ ꯇꯈꯦꯜꯂꯩꯅ, "ꯏꯃꯥꯒꯤ ꯀꯥꯗꯒꯤ ꯀꯃꯥꯏꯅ ꯁꯤꯗ ꯂꯩꯔꯝꯂꯤꯕ? ꯑꯁ, ꯑꯩ ꯈꯪꯗ꯭ꯔꯦꯗ, ꯀꯣꯛꯁꯤ ꯀꯩꯅꯣꯝꯃ ꯇꯧꯔꯕ ꯃꯥꯜꯂꯦ." ꯅꯨꯡꯊꯤꯜ ꯅꯨꯃꯤꯠ ꯆꯦꯞ ꯌꯨꯡꯈꯠꯂꯛꯂꯕꯗ ꯃꯌꯥꯝ ꯑꯗꯨ ꯆꯠꯅꯈꯤꯗꯧꯔꯦ꯫ ꯉꯁꯥꯏꯒꯤ ꯑꯍꯜ ꯑꯗꯨꯅ ꯏꯉꯦꯂꯩꯒꯤ ꯃꯅꯥꯛꯇ ꯆꯪꯁꯤꯜꯂꯒ, "ꯏꯉꯦꯂꯩ, ꯏꯆꯦ ꯀꯩꯅꯣꯃꯇ ꯍꯥꯏꯒꯦꯅ꯫ ꯅꯍꯥꯟ ꯃꯈꯩ ꯅꯈꯣꯏꯒꯤ ꯏꯃꯨꯡꯁꯦ ꯀ꯭ꯔꯣꯛ ꯀ꯭ꯔꯥꯛ ꯌꯥꯝ ꯇꯧꯕ꯭ꯔꯕ? ꯍꯥꯏꯗꯤ ꯀꯩ ꯍꯥꯏꯅꯤ, ꯃꯤ ꯑꯇꯣꯞꯄꯒ ꯃꯥꯟꯅꯗꯕ ꯈꯔ ꯇꯧꯕ꯭ꯔꯕ?" "ꯀꯥꯏꯗꯩꯅꯣꯗ ꯏꯆꯦ, ꯀꯩꯝ ꯇꯧꯗꯤꯌꯦ, ꯃꯤ ꯆꯤꯛꯄꯒꯤ ꯑꯣꯏꯔꯝꯒꯅꯤ."
Nate. Ingele, aina uhobado, asengbani. Kainomdi leire. Iche chetlage. Hayengdi iche lepkani. Hairamdona thokre. Ingele wakhaldi khanjillude. Adubu khajikti. Nupi aduna hairambaga ngarang mana khajik thengnakiba aduga wakhal ado khajikti luklui. Amo hanna kosing ado kopsilamle. Mapa adusu nupa aniduga kaminarakle. Pula mangol aduda phaminaduna leiri. Ingele, nibu nabungani ashigi chak hapro. Takelaina oina. Hape, thelani pijakrasena haigi tawramani. Hayeng wakhaidi ayuk-ayukto makhoigidusu saruk adumak henjeloko. Hoi babong. Ingelaina oina chakado puthorakle. Ingelaina. Se babong. Se tapore. Tayai nangina sida leire. Haina piramle. Purembana. Us. Hinchang sidi hauranida. Kangong masu yaurine. Ingele, nanga tuangiro. Nate, inaw nani. O, kupi chikhaigi tawani. Toe, chi aroi. Is. Hairamnaga manungda changkre. Thoibana. Wabrani chasa. Tabaksibo. Wadida. Hanimak chapmanana khumbani. Chakhum adudana makhoina chariba. Chaba loikiduna. Purembaga iyaiga thoklage hairamduna thoklakle. Waridi sade. Sangoi mapa adu yorokpaga. Purembagi nakongda naukson pikna. Puremba. Chapmanana iyaidasu. Iyai. Ani adu ngaihakki chap lepi. Sangoi aduda midyeng thamlui. Adubu kari sude. Ngaihak yenglalaga makhoigi thokpa chatnakre. Nungkil ngaihak pothabo oina machin manaw ani adusu famungda ngaihak hipli. Takelaina. Che, asengbani. Ngasaido, imado, aina chak thonglingayda changlame. Aduga hekta aina ba phare hairaga fan chonglaiba. Ingelaina. Chumabo. Auche. Ingelai wakhal tawkhre karino haiduna. Takelai mahakna khara thengnau tamlabra. Thonglomda yengthoklui. Hairap laifadabi manba mana chithaduna yenglambani. Sat nongkhatki. Takelai kirakle. Kayom tawre. Ekhoyumse ai kireda se. Kayam tawdeda. Imungda kiba phatiye. Imungdadine lai phaba leiribane. Mapandana phataba ngaktani. Pung adusu ahumuk tasilakpana. Mathausing ado amuk tawnakre. Takelai sanjing adugi sajik semli. Amubi, kaino yam chadrise. Sanani dusu masai ngamdabagumna tawbagumna ui. Takelaina. Kauga tawani amubi. Adubu kaukidre. Sangom adugi marumda ngawba fizol macheta mana laisinduna laikiba ado ma uhawi. Kaino. Sajik sat thangzinlamlaga mamanglamda karakle. Kol sanari mayamado takelai makhoigi marak aduda yausinkre kisilakpadagi. Ngasi hayengi khongsat thingba ngamde. Numidang hiktamak oisinki. Takelaina chak thongba ngasidi ingelai fi adumak sari. Asumpi sari ngai sangoige phaklang nakana madagi. Ingele, tapurembani. Amta thokloba. Ingele su sablep to na tai. Tapurem, numidang sita nangbu nathawa laitrabo. Haina thokla I. Mani, kana amata nati purembani. Hidat laduna. Tharoi thongba thilakbani he. Se, jaminaro noi pula. Onthokna su zawkre he, patra sidi. Haima, loksilo. Asai phawda lepiroidro. Lepige. Haina ani ada thongminarakle. As, ingele. Noi thongkande ai chatawga tale he. Kaigi. Sumtan wanida. Is, khangjare. Nupa miki thinina nangdi. Hai, ai kanam kidego. Kidabai natro. Noi ta nai thantaga khonga sinaga gam laise. Yam kalle. Topi hawro matangduda. Ngakong se inane ororo hitharak tawre. Maning changlamdai amangsang mayada namanga henba nangna. Ingele, nongso dumadi henmalida. Hoi yare chatlo. Sidaidi na thanata. Aisu changage. Hairamduna ingele gam changkre. Purembasu ingele na labna changkrabada makhong kurup thaba makai chenkre. Ingele hinchang ado ta pairaga changlaklabani. Adubu sangoy aduda surachot chinglaga kachingda tasin kipagum khonjela mataba phanglai.
Asum tumina leptuna taringai ꯍꯧꯗꯣꯡ ꯑꯅꯤꯈꯛꯁꯤ ꯈꯥꯏꯅꯔꯛꯏ. ꯏꯪꯉꯦꯂꯩ ꯈꯪꯅ ꯆꯟꯗꯥꯟꯁꯤꯡꯁꯤꯗꯤ ꯃꯤꯍꯨꯟꯒꯁꯤ ꯌꯧꯔꯨꯔꯦ ꯍꯥꯏꯗꯨꯅ ꯍꯟꯅ ꯌꯦꯡꯂꯝꯗ ꯆꯪꯂꯛꯂꯦ. ꯑꯗꯨꯕꯨ ꯃꯍꯥꯛꯅ ꯍꯧꯈꯤꯗ꯭ꯔꯦꯗꯣ. ꯀꯥꯆꯤꯟ ꯑꯗꯨꯗ ꯇꯥꯁꯤꯜꯂꯒ ꯅꯨꯄꯤ ꯑꯃꯅ ꯂꯥꯏ ꯐꯗꯤꯕꯤ ꯈ꯭ꯋꯥꯡꯃꯨꯛ ꯋꯥꯡꯕ ꯑꯃ ꯄꯥꯏꯗꯨꯅ ꯏꯪꯉꯦꯂꯩ ꯃꯍꯥꯛꯄꯨ ꯈꯥꯅ ꯌꯦꯡꯂꯗꯨꯅ ꯂꯩꯍꯧꯔꯤꯕ. ꯅꯨꯃꯤꯗꯥꯡ ꯑꯗꯨꯃꯁꯨ ꯄꯨꯔꯦꯝꯕꯅ ꯊꯤꯜꯂꯛꯄ ꯍꯦꯟꯁꯥꯡꯒ ꯇꯧꯗꯨꯅ ꯆꯥꯔꯤ ꯃꯃꯥ ꯃꯆꯥ ꯄꯨꯟꯅ. ꯃꯦꯝꯆꯥ ꯃꯈꯣꯡ ꯅꯥꯕ ꯍꯦꯟꯖꯤꯜꯂꯛꯂꯗꯨꯅ ꯐꯃꯨꯡꯗꯒꯤ ꯍꯦꯟꯈꯤꯗ꯭ꯔꯦ. ꯆꯥꯛ ꯑꯗꯣ ꯑꯗꯨꯝ ꯄꯨꯁꯤꯜꯂꯒ ꯆꯥꯈ꯭ꯔꯦ. ꯃꯃꯥꯒꯤ ꯀꯣꯜꯂꯤꯛꯁꯤꯡ ꯑꯗꯨ ꯂꯣꯏꯁꯤꯜꯂꯗꯨꯅ ꯉꯁꯤꯗꯤ ꯇꯈꯦꯜꯂꯩꯅ ꯑꯣꯏꯅ ꯑꯃꯨꯛ ꯃꯅꯤꯡꯇꯝꯅ ꯄꯨꯊꯣꯔꯛꯂꯦ. ꯀꯣꯟ ꯐꯦꯡꯐꯝ ꯑꯗꯨꯗꯒꯤ ꯂꯥꯞ ꯂꯥꯞꯇ ꯂꯩꯕꯅꯤ. ꯁꯪꯒꯣꯜ, ꯌꯦꯟ, ꯉꯥꯅꯨꯒꯤ ꯃꯀꯣꯟꯅ ꯑꯃꯨꯛ ꯈꯖꯤꯛ ꯂꯥꯞꯄꯤ. ꯇꯈꯦꯜꯂꯩꯒꯤꯗꯤ ꯊꯋꯥꯏ ꯑꯣꯏꯔꯤꯕ ꯑꯁꯦ ꯃꯍꯥꯛꯀꯤ ꯁꯟꯕꯤ ꯑꯅꯤꯗꯨꯅꯤ. ꯀꯣꯟ ꯑꯗꯣ ꯐꯦꯡꯅ ꯐꯦꯡꯅ ꯌꯦꯡꯕꯁꯨ ꯂꯦꯞꯄ ꯅꯠꯇꯦꯗꯣ. ꯇꯈꯦꯜꯂꯩꯅ ꯃꯆꯤꯟꯗ "ꯑꯩꯒꯤ ꯁꯟ ꯑꯅꯤꯁꯤꯕꯨ ꯇꯨꯝꯂꯖꯥꯠꯂꯅꯦ? ꯉꯥꯏꯈꯣꯅꯤ ꯀꯩꯅꯣ? ꯁꯟ ꯑꯅꯤ ꯈꯛꯇꯅꯤ ꯀꯨꯜꯂꯤꯕ. ꯑꯁꯤꯅ 3 ꯁꯨꯕꯒꯨꯝꯅ ꯀꯩꯅꯣ ꯑꯩꯅ ꯎꯔꯤꯁꯤꯅ?" ꯁꯪꯒꯣꯜ ꯑꯗꯨꯗ ꯃꯥꯅ ꯎꯔꯤꯕ ꯑꯗꯣ ꯑꯃꯨꯕ 3ꯈꯛ ꯀꯨꯟꯗꯨꯅ ꯂꯩꯕꯅꯤ. ꯑꯃꯗꯤ ꯃꯥꯒꯤ ꯃꯥꯏꯀꯩ ꯇꯝꯅ ꯃꯤꯠꯌꯦꯡ ꯁꯥꯡꯅ ꯊꯝꯂꯛꯄꯒꯤ ꯃꯃꯤꯠ ꯑꯗꯣ ꯏꯔꯪ ꯂꯪ ꯃꯃꯤꯠꯇꯤ ꯀꯨꯞꯇ ꯌꯦꯡꯕꯅꯤ. ꯇꯈꯦꯜꯂꯩ ꯃꯁꯥꯗꯣ ꯑꯁꯨꯝ ꯀꯤꯁꯤꯜꯂꯛꯂꯦ, ꯄꯥꯈꯠꯂꯛꯂꯦ. ꯑꯁꯨꯝ ꯋꯥꯈꯜꯗ ꯃꯆꯦ ꯊꯣꯛꯂꯛꯂꯕꯗꯤ ꯍꯥꯏꯅ ꯈꯜꯂꯤ. ꯑꯗꯨꯕꯨ ꯊꯣꯛꯂꯛꯇꯦ. ꯇꯈꯦꯜꯂꯩꯅ ꯈꯪꯅ "ꯏꯆꯦ ꯀꯩꯅꯣ? ꯑꯩꯒꯤ ꯁꯟꯕꯤ ꯑꯁꯤ ꯆꯠꯈ꯭ꯔꯦꯕ. ꯃꯤꯔꯣ ꯁꯥꯔꯣ ꯂꯥꯏꯔꯣ?" ꯀꯨꯜꯂꯝꯕ ꯑꯗꯣ ꯍꯧꯒꯠꯂꯒ ꯆꯤꯡ ꯆꯤꯜꯂꯒ ꯆꯠꯈꯤꯕꯅꯤ. ꯇꯈꯦꯜꯂꯩ ꯑꯃꯨꯛ ꯐꯠ ꯑꯣꯟꯊꯣꯛꯂꯛꯂꯒ ꯃꯆꯦꯕꯨ ꯀꯧꯒꯦ ꯇꯧꯔꯛꯄꯅꯤ. ꯑꯗꯨꯕꯨ ꯃꯃꯥ ꯃꯍꯥꯛꯅ ꯃꯈꯨꯠ ꯑꯗꯨꯗ ꯂꯥꯏ ꯐꯗꯤꯕꯤ ꯑꯃ ꯀꯣꯟ ꯃꯌꯥꯏ ꯍꯤꯗꯠꯄ ꯃꯈꯩ ꯃꯥꯕꯨ ꯌꯦꯡꯂꯝꯕ ꯑꯗꯨ ꯎꯕꯗ ꯃꯤꯍꯨꯟ ꯆꯦꯟꯈꯠꯈ꯭ꯔꯦ. "ꯏꯃꯥ, ꯀꯩꯅꯣ ꯈꯪꯉꯦ?" ꯃꯦꯝꯆꯥꯅ "ꯂꯥꯏ ꯐꯗꯤꯕꯤ ꯁꯥꯟꯅꯅꯤ, ꯆꯥꯛ ꯊꯣꯡꯕꯤ ꯁꯥꯟꯅꯁꯤ ꯂꯥꯛꯑꯣ." ꯇꯈꯦꯜꯂꯩꯅ "ꯅꯥꯏ ꯍꯥꯏꯔꯒ ꯁꯤꯕꯨ ꯑꯃꯨꯛ ꯊꯣꯛꯂꯛꯏꯁꯦ ꯀꯩꯒꯤꯅꯣꯕ? ꯏꯃꯥ, ꯆꯪꯉꯣ ꯑꯝꯇ." ꯃꯦꯝꯆꯥ ꯅꯣꯛꯐꯦꯠ ꯇꯧꯗꯨꯅ ꯍꯨꯠ ꯂꯩꯈ꯭ꯔꯦ, ꯃꯆꯤꯟ ꯑꯗꯨꯁꯨ ꯁꯣꯜꯂꯒ. "ꯁꯪꯒꯣꯜꯗ ꯁꯟꯕꯤꯁꯤꯡꯒ, ꯍꯤꯍꯤ, ꯅꯃꯥꯡꯗ ꯃꯤꯔꯣꯏꯕꯤ ꯅꯨꯄꯤ, ꯍꯤꯍꯤ." ꯃꯃꯥꯅ ꯍꯥꯏꯔꯝꯕ ꯋꯥꯐꯝ ꯑꯗꯣ ꯀꯔꯤꯅꯣ ꯈꯪꯗꯦ. ꯃꯍꯥꯛ ꯀꯔꯤ ꯇꯧꯔꯕꯅꯣ ꯍꯥꯏꯅꯁꯨ ꯋꯥꯍꯪ ꯖꯥꯠ ꯖꯥꯠ ꯍꯪꯖꯤꯟꯖꯩ. ꯃꯁꯥ ꯃꯊꯟꯇꯅ ꯀꯣꯟꯁꯤꯡ ꯑꯗꯣ ꯁꯠ ꯁꯠ ꯆꯥꯝꯂꯒ ꯇꯈꯦꯜꯂꯩ ꯍꯥꯊꯨ ꯍꯥꯊꯨ ꯆꯦꯟꯁꯤꯜꯂꯛꯏ. ꯑꯃꯨꯛꯇꯪ ꯂꯩꯔꯨꯕꯅꯤ ꯃꯅꯤꯡꯗ. ꯑꯗꯨꯕꯨ ꯃꯥꯅ ꯐꯝꯂꯝꯕ ꯃꯅꯥꯛ ꯑꯗꯨꯗ ꯍꯧꯔꯤꯕ ꯅꯣꯡꯃꯪꯈꯥ ꯄꯥꯝꯕꯤ ꯑꯗꯨꯒꯤ ꯃꯔꯨꯝꯗ ꯃꯤ ꯑꯃ ꯂꯩꯕꯒꯨꯝꯁꯨ ꯎꯈꯤ. ꯃꯥꯅ ꯆꯪꯂꯛꯄꯗ ꯃꯃꯥꯡꯊꯣꯡ ꯍꯥꯏꯐꯦꯠ ꯉꯥꯁꯤꯟ ꯂꯩꯔꯝꯂꯦ. ꯃꯥꯁꯨ ꯑꯗꯨꯃꯛ ꯈꯪꯕ ꯉꯝꯂꯦ, ꯃꯆꯦ ꯑꯗꯣ ꯀꯣꯟ ꯁꯥꯕ ꯆꯠꯈꯤ ꯍꯥꯏꯕ. ꯃꯥꯁꯨ ꯇꯨꯝꯅꯤꯡꯗ꯭ꯔꯤꯕꯅꯤ. ꯃꯆꯦꯒꯤ ꯃꯅꯥꯛꯇ ꯆꯪꯂꯛꯏ. "ꯏꯆꯦ, ꯅꯪ ꯆꯥꯛ ꯆꯥꯛꯂꯛꯀꯦ." ꯏꯪꯉꯦꯂꯩꯁꯨ ꯆꯥꯛꯂꯣ." ꯇꯈꯦꯜꯂꯩꯅ "ꯆꯦ, ꯀꯩꯅꯣꯝ ꯍꯥꯏꯒꯦ, ꯑꯃꯨꯛ ꯊꯥꯖꯔꯣꯏꯗꯣꯏꯔꯣ?" "ꯀꯩ ꯋꯥꯅꯣ? ꯍꯥꯏꯌꯨꯅꯦ." "ꯏꯃꯥꯗꯣ ꯂꯥꯏ ꯐꯗꯤꯕꯤ ꯑꯃ ꯀꯣꯜꯂꯒ ꯑꯃꯨꯛ ꯊꯣꯛꯂꯛꯏꯕ. ꯑꯗꯨꯒ ꯖꯥꯠ ꯖꯥꯠꯀꯤ ꯋꯥ ꯃꯌꯥꯝ ꯑꯃ ꯉꯥꯡꯉꯝꯃꯦ. ꯁꯪꯒꯣꯜꯗꯁꯨ ꯁꯟ 3 ꯀꯨꯟꯕꯒꯨꯝꯅ ꯎꯏ. ꯑꯩ ꯍꯟꯗꯛꯁꯦ ꯌꯥꯝ ꯀꯤꯔꯦ ꯆꯦ." ꯏꯪꯉꯦꯂꯩ ꯃꯅꯥꯎꯒꯤ ꯋꯥꯗꯣ ꯍꯤꯛꯇꯣꯛꯄ ꯉꯝꯗꯦ. ꯑꯗꯨꯕꯨ ꯃꯅꯥꯎꯅ ꯀꯤꯗꯅꯕ ꯃꯥꯏꯊꯣꯡꯗꯗꯤ ꯍꯤꯛꯇꯣꯛꯈꯤ. "ꯚꯥꯞꯅꯅꯤ." ꯇꯈꯦꯜꯂꯩꯁꯨ ꯑꯗꯨꯝ ꯋꯥ ꯉꯥꯡꯈꯤꯗ꯭ꯔꯦ. "ꯆꯦ, ꯊꯦꯡꯂꯦ, ꯆꯪꯂꯁꯦ." "ꯁꯤ ꯀꯨꯞꯁꯜꯂꯝꯈꯤꯒꯦ." ꯍꯥꯏꯗꯨꯅ ꯀꯨꯞꯁꯤꯜꯂꯝꯂꯒ ꯃꯆꯤꯟ ꯃꯅꯥꯎ ꯑꯅꯤꯃꯛ ꯊꯣꯛꯂꯛꯂꯦ. ꯑꯗꯨꯕꯨ ꯑꯅꯤ ꯑꯗꯨꯒꯤ ꯈꯣꯡꯊꯥꯡ ꯀꯔꯤꯒꯨꯝꯕ ꯈꯣꯟꯖꯦꯜ ꯑꯃꯅ ꯂꯦꯞꯍꯟꯈꯤ. ꯍꯥꯟꯅ ꯇꯈꯦꯜꯂꯩꯅ ꯍꯥꯏꯈꯤꯕ ꯋꯥꯐꯝ ꯑꯗꯣ ꯇꯥꯔꯛꯄꯅꯤ. "ꯆꯦ, ꯊꯦꯡꯂꯦ, ꯆꯪꯂꯁꯦ." ꯑꯅꯤ ꯑꯗꯨ ꯐꯠ ꯑꯣꯜꯂꯒ ꯌꯦꯡꯂꯛꯏ. ꯑꯗꯨꯕꯨ ꯀꯔꯤ ꯑꯃꯕꯨꯁꯨ ꯂꯩꯇꯦ. ꯄꯥꯈꯠꯂꯛꯄꯅ ꯒꯝꯒꯝ ꯃꯅꯨꯡꯂꯣꯝ ꯑꯗꯨꯗ ꯌꯥꯝꯅ ꯊꯨꯅ ꯆꯪꯂꯛꯂꯦ. ꯐꯝꯁꯠ ꯊꯥꯗꯨꯅ ꯀꯥꯈꯠꯂꯒ ꯂꯩꯈ꯭ꯔꯦ. ꯑꯅꯤ ꯑꯗꯣ ꯃꯃꯤꯠꯇꯤ ꯎꯏꯁꯤꯟꯗꯦ, ꯄꯥꯡꯂꯒꯅꯤ ꯂꯩꯔꯤꯕ. ꯀꯤꯈꯤꯕ ꯊꯀꯠꯈꯤꯕ ꯑꯗꯨꯅ ꯇꯟꯖꯥ ꯑꯗꯨꯗ ꯀꯣꯜ ꯁꯥꯔꯛꯄꯒꯤ ꯃꯈꯣꯜ ꯇꯥꯕ ꯍꯧꯔꯛꯂꯦ. ꯇꯈꯦꯜꯂꯩꯅ "ꯆꯦ, ꯀꯩꯅꯣ? ꯀꯣꯜ ꯁꯥꯔꯤꯁꯦ ꯁꯪꯒꯣꯏꯔꯣꯝꯗꯩ ꯇꯥꯏꯌꯦ. ꯍꯧꯖꯤꯛꯁꯦ ꯄꯨꯡ ꯀꯌꯥꯃꯨꯛ ꯇꯥꯔꯕꯖꯥꯠꯅꯣ?" "12 ꯇꯥꯔꯝꯂꯒꯅꯤ." "ꯇꯨꯝꯃꯨꯁꯦ, ꯀꯨꯏꯅ ꯂꯩꯕ ꯌꯥꯗꯦ." ꯍꯥꯏꯗꯨꯅ ꯑꯅꯤ ꯑꯗꯣ ꯇꯨꯝꯊꯅꯕ ꯇꯧꯔꯦ. ꯃꯈꯣꯏꯒꯤ ꯀꯥꯒꯤ ꯅꯥꯀꯟ ꯑꯗꯨꯗ ꯆꯤꯡꯂꯒ ꯆꯠꯄꯒꯨꯝ ꯈꯣꯟꯖꯦꯜ ꯑꯃꯁꯨ ꯇꯥꯔꯛꯏ. ꯑꯅꯤ ꯑꯗꯨ ꯀꯤꯅ ꯇꯨꯝꯊꯔꯦ. ꯑꯁꯨꯝ ꯄꯨꯡꯗꯤ ꯍꯧꯖꯤꯟꯈꯤ. ꯇꯈꯦꯜꯂꯩꯅ ꯃꯤꯀꯞ ꯊꯣꯛꯂꯛꯄꯗ ꯃꯆꯦꯔꯣꯝꯗ ꯑꯣꯟꯗꯨꯅ ꯌꯦꯡꯂꯛꯏ. ꯑꯗꯨꯕꯨ ꯃꯆꯦꯗꯨꯗꯤ ꯂꯩꯔꯝꯗ꯭ꯔꯦ. ꯃꯥꯅ ꯎꯗ꯭ꯔꯤꯕꯔꯥ? ꯑꯁꯨꯝ ꯂꯩꯔꯤꯉꯩꯗ ꯇꯞꯅ ꯃꯈꯣꯏꯒꯤ ꯊꯣꯡꯅꯥꯎ ꯃꯄꯥ ꯑꯗꯨꯗꯒꯤ "ꯇꯈꯦꯜꯂꯩ,
ꯇꯈꯦꯜꯂꯩ ꯇꯥꯕ꯭ꯔꯣ? ꯃꯆꯦꯒꯤ ꯈꯣꯟꯖꯦꯜꯅ ꯃꯄꯥꯟꯂꯣꯝꯗꯒꯤ ꯀꯧꯔꯛꯄ ꯑꯗꯨꯗ ꯇꯈꯦꯜꯂꯩ ꯃꯍꯥꯛꯁꯨ ꯈꯨꯝꯂꯛꯏ꯫ ꯀꯩꯅꯣ ꯆꯦ, ꯃꯄꯥꯟꯗ ꯊꯣꯛꯂꯤꯗꯣ? ꯂꯥꯛꯑꯣꯅꯦ ꯅꯪꯕꯨ ꯑꯝꯇ, ꯍꯨꯔꯥꯟꯕ ꯆꯪꯂꯤ, ꯑꯝꯇ ꯐꯥꯁꯤ ꯂꯥꯛꯑꯣ꯫ ꯀꯩꯅꯣ, ꯑꯁꯦꯡꯕꯩꯔꯣ? ꯍꯥꯏꯗꯨꯅ ꯇꯈꯦꯜꯂꯩ ꯀꯨꯝꯊꯗꯨꯅ ꯊꯣꯡ ꯅꯥꯇꯩ ꯍꯥꯡꯈ꯭ꯔꯦ꯫ ꯇꯞꯅ ꯉꯥꯁꯤꯜꯂꯝꯗꯨꯅ ꯇꯈꯦꯜꯂꯩ ꯌꯦꯅꯈꯥꯔꯣꯝꯗ ꯇꯞꯅ ꯃꯈꯣꯡ ꯑꯗꯨ ꯊꯥꯡꯁꯤꯜꯂꯛꯏ꯫ ꯊꯥꯕꯜꯒꯤ ꯃꯉꯥꯜꯗ ꯅꯨꯄꯤ ꯑꯃꯅ ꯃꯁꯝ ꯊꯥꯗꯣꯛꯂꯤꯕ ꯑꯗꯨ ꯎꯏ꯫ ꯂꯥꯛꯑꯣ ꯍꯥꯏꯅꯁꯨ ꯃꯈꯨꯠ ꯑꯗꯨ ꯈꯛꯂꯛꯄꯅꯤ꯫ ꯇꯈꯦꯜꯂꯩꯁꯨ ꯏꯟꯅꯗꯨꯅ ꯂꯥꯛꯏ꯫ ꯏꯉꯦꯂꯩꯗꯤ ꯃꯆꯤ-ꯂꯦꯡꯗ ꯃꯥꯒꯤ ꯐꯃꯨꯡꯗ ꯇꯨꯝꯂꯤꯕꯅꯤ꯫ ꯇꯈꯦꯜꯂꯩꯅ ꯎꯗ ꯀꯥꯜꯂꯒ ꯆꯠꯈ꯭ꯔꯤꯗꯣ꯫ ꯅꯨꯄꯤ ꯑꯗꯣ ꯒꯝ ꯃꯥꯡꯗ ꯆꯠꯂꯤ꯫ ꯇꯈꯦꯜꯂꯩꯁꯨ ꯋꯥ ꯉꯥꯡꯂꯒ ꯏꯅꯩ꯫ ꯏꯆꯦ ꯀꯥꯏꯗꯅꯣꯕ? ꯑꯗꯨꯕꯨ ꯋꯥ ꯉꯥꯡꯗ ꯅꯨꯄꯤ ꯑꯗꯣ ꯑꯗꯨꯃꯛ ꯆꯠꯂꯤ꯫ ꯊꯥꯕꯜꯒꯤ ꯃꯉꯥꯜ ꯑꯗꯨꯗ ꯅꯨꯄꯤ ꯑꯗꯨꯒꯤ ꯃꯃꯤꯁꯨ ꯃꯈꯥꯗ ꯇꯥꯕ ꯎꯗꯦ꯫ ꯑꯁꯨꯝ ꯂꯥꯛꯄꯅ ꯑꯁꯨꯝ ꯂꯥꯞꯊꯣꯔꯛꯂꯦ꯫ ꯇꯈꯦꯜꯂꯩꯅ ꯏꯆꯦ, ꯌꯦꯟ ꯃꯈꯣꯟꯗꯤ ꯂꯩꯍꯧꯔꯦ꯫ ꯅꯨꯄꯤ ꯑꯗꯨ ꯆꯠꯂꯝꯕ ꯆꯞ ꯂꯦꯞꯈ꯭ꯔꯦ꯫ ꯉꯥꯏꯍꯥꯛ ꯇꯨꯃꯤꯟꯅ ꯂꯦꯞꯂꯒ ꯃꯈꯨꯠ ꯑꯗꯨꯅ ꯅꯥꯀꯟ ꯑꯃꯗ ꯊꯤꯜꯂꯛꯄꯅꯤ꯫ ꯇꯈꯦꯜꯂꯩ ꯃꯍꯥꯛꯁꯨ ꯑꯣꯟꯗꯨꯅ ꯌꯦꯡꯂꯤ꯫ ꯑꯗꯨꯕꯨ ꯀꯔꯤ ꯑꯃꯕꯨꯁꯨ ꯎꯒꯦ ꯐꯪꯗꯦ꯫ ꯇꯈꯦꯜꯂꯩꯅ ꯆꯦ, ꯁꯤ ꯍꯥꯏꯗꯨꯅ ꯑꯣꯜꯂꯛꯄꯅꯤ꯫ ꯑꯗꯨꯕꯨ ꯀꯅꯥ ꯑꯃꯕꯨꯁꯨ ꯂꯩꯔꯝꯗ꯭ꯔꯦ꯫ ꯇꯈꯦꯜꯂꯩ ꯁ꯭ꯋꯥꯏ ꯂꯥꯎꯈꯤ꯫ ꯃꯥꯡꯗ ꯂꯩꯔꯝꯕ ꯃꯤ ꯑꯃꯅ ꯂꯩꯔꯝꯗꯕ ꯑꯗꯨꯗ ꯃꯥꯅ ꯂꯦꯞꯂꯤꯕ ꯃꯐꯝ ꯑꯗꯨꯗꯒꯤ ꯌꯦꯡꯒꯣꯜ ꯑꯗꯨ ꯎꯕ ꯐꯪꯏ꯫ ꯑꯃꯨꯛꯁꯨ ꯑꯣꯜꯂꯒ ꯀꯣꯏꯊꯤ ꯊꯤꯕꯅꯤ꯫ ꯑꯗꯨꯕꯨ ꯌꯦꯡꯒꯣꯜꯂꯣꯝꯗ ꯄꯣꯠꯂꯣꯏ ꯊꯥꯡꯗꯨꯅ ꯈ꯭ꯋꯥꯡꯃꯨꯛ ꯋꯥꯡꯕ ꯄꯣꯠꯁꯛ ꯑꯃꯅ ꯆꯠꯂꯤꯕ ꯑꯗꯨ ꯎꯔꯦ꯫ ꯇꯈꯦꯜꯂꯩ ꯃꯆꯤꯟ ꯃꯦꯜꯂꯤ꯫ ꯆꯠꯂꯝꯕ ꯁꯛꯇꯝ ꯑꯗꯣ ꯆꯞ ꯂꯦꯞꯈꯤ꯫ ꯇꯈꯦꯜꯂꯩꯅ ꯂꯦꯞꯂꯤꯕ ꯂꯣꯝꯗ ꯑꯣꯟꯁꯤꯜꯂꯛꯂꯦ꯫ ꯇꯈꯦꯜꯂꯩ ꯂꯋꯥꯏ ꯂꯨꯇꯣꯟ ꯁꯥꯠꯈꯤꯗꯨꯅ ꯐꯅꯦꯛ ꯑꯗꯨꯒ ꯆꯦꯟꯈꯠꯂꯛꯂꯦ꯫ ꯃꯥꯅ ꯑꯗꯨꯝꯅ ꯆꯦꯜꯂꯛꯂꯕ ꯑꯗꯨꯗꯗꯤ ꯃꯅꯤꯡꯗ ꯍꯧꯔꯤꯕ ꯅꯥꯄꯤ ꯑꯗꯣ ꯐꯠ ꯐꯠ ꯍꯥꯏꯔꯛꯏ꯫ ꯃꯤ ꯑꯃꯅ ꯇꯥꯟꯅꯔꯛꯄꯒꯤ ꯃꯑꯣꯡꯗꯅꯤ꯫ ꯇꯈꯦꯜꯂꯩ ꯀꯞꯁꯨ ꯀꯞꯂꯕꯅꯤ꯫ ꯑꯗꯨꯕꯨ ꯆꯦꯜꯂꯝꯕ ꯑꯗꯨ ꯆꯞ ꯂꯦꯞꯈꯤ꯫ ꯃꯃꯥꯡ ꯑꯗꯨꯗ ꯅꯨꯄꯤ ꯑꯃꯅ ꯐꯝꯗꯨꯅ ꯃꯕꯨꯛ ꯑꯗꯨꯗ ꯄꯥꯏ ꯀꯞꯂꯒ ꯂꯩꯔꯝꯕ ꯑꯗꯨ ꯎꯔꯨꯕꯗꯅꯤ꯫ ꯇꯈꯦꯜꯂꯩ ꯇꯞꯅ ꯆꯪꯁꯤꯟꯗꯨꯅ ꯀꯅꯥꯅꯣ ꯍꯥꯏꯕꯅꯦ꯫ ꯅꯨꯄꯤ ꯑꯗꯨ ꯀꯞꯄ ꯂꯦꯞꯇꯦ꯫ ꯇꯈꯦꯜꯂꯩꯅ ꯀꯧꯃꯟꯕꯗꯩ ꯀꯞꯄ ꯆꯞ ꯂꯦꯞꯈꯤꯗꯨꯅ ꯇꯞꯅ ꯍꯧꯒꯠꯂꯛꯏ꯫ ꯑꯗꯨꯒ ꯇꯈꯦꯜꯂꯩ ꯇꯝꯅ ꯃꯃꯥꯏ ꯑꯗꯨ ꯂꯩꯊꯣꯔꯛꯂꯒ ꯅꯣꯟꯊꯗꯨꯅ ꯂꯩ꯫ ꯇꯈꯦꯜꯂꯩꯅ ꯑꯃꯨꯛꯁꯨ ꯀꯅꯥꯅꯣ? ꯅꯨꯄꯤ ꯑꯗꯨ ꯃꯁꯥ ꯃꯊꯟꯇ ꯃꯕꯨꯛ ꯑꯗꯨꯗ ꯍꯣꯠꯇꯠꯂꯒ ꯃꯌꯥꯏ ꯍꯤꯒꯠꯂꯒ ꯌꯦꯡꯂꯛꯏ꯫ ꯑꯩꯒꯤ ꯏꯆꯥ꯫ ꯇꯈꯦꯜꯂꯩ ꯀꯟꯅ ꯂꯥꯎꯗꯨꯅ ꯆꯦꯟꯈ꯭ꯔꯦ꯫ ꯃꯃꯥꯡꯂꯣꯝꯗ ꯅꯨꯄꯤꯗꯨꯁꯨ ꯇꯥꯟꯅꯔꯛꯇꯕ꯭ꯔꯥ? ꯌꯦꯅꯈꯥꯂꯣꯝꯗ ꯆꯦꯟꯈꯠꯂꯛꯂꯤ꯫ ꯁꯨꯃꯥꯡ ꯑꯗꯨ ꯌꯧꯕꯒꯗꯤ ꯁꯪꯒꯣꯏ ꯑꯗꯨꯗ ꯀꯣꯜ ꯁꯥꯕꯒꯤ ꯃꯈꯣꯜꯅ ꯅꯤꯜꯂꯔꯦ꯫ ꯇꯈꯦꯜꯂꯩ ꯃꯆꯦ ꯑꯣꯏꯔꯕꯣꯏ ꯈꯟꯅ ꯁꯪꯒꯣꯏꯔꯣꯝꯗ ꯑꯣꯏꯅ ꯆꯦꯟꯁꯤꯜꯂꯛꯄꯅꯤ꯫ ꯑꯗꯨꯕꯨ ꯃꯤ ꯌꯥꯎꯗ ꯃꯊꯟꯇ ꯁꯥꯔꯝꯕ ꯑꯗꯨ ꯎꯕꯗ ꯇꯈꯦꯜꯂꯩ ꯏꯃꯨꯡꯒꯤ ꯃꯥꯏꯀꯩ ꯄꯥꯡꯂꯛꯂꯦ꯫ ꯃꯥꯅ ꯆꯦꯟꯁꯤꯜꯂꯛꯄꯗ ꯀꯅꯥ ꯑꯃꯁꯨ ꯐꯠ ꯆꯪꯁꯤꯟꯈꯤꯕꯒꯨꯝ ꯃꯁꯥ ꯑꯗꯨꯗ ꯐꯥꯎꯈꯤ꯫ ꯇꯈꯦꯜꯂꯩ ꯑꯗꯨ ꯊꯣꯡ ꯁꯦꯡꯅ ꯂꯣꯟꯁꯤꯜꯂꯝꯗꯨꯅ ꯐꯃꯨꯡꯗ ꯆꯣꯡꯈꯠꯂꯛꯄꯗ ꯃꯆꯦꯗꯤ ꯇꯨꯝꯗꯨꯅ ꯂꯩꯔꯝꯂꯦ꯫ ꯁꯣꯔ ꯑꯁꯥꯡꯕ ꯑꯃ ꯍꯣꯜꯂꯒ ꯀꯞꯂꯛꯂꯦ꯫ ꯇꯈꯦꯜꯂꯩꯅ ꯆꯦ ꯏꯉꯦꯂꯩꯁꯨ ꯍꯧꯒꯠꯂꯛꯂꯦ꯫ ꯃꯅꯥꯎꯅ ꯀꯞꯄ ꯑꯗꯨꯗ ꯆꯦ, ꯅꯪ ꯀꯗꯥꯏ ꯂꯩꯒꯦ ꯉꯁꯥꯏꯈꯩ? ꯀꯩꯗꯧꯔꯒꯦ? ꯃꯤ ꯌꯥꯎꯗ ꯀꯣꯜ ꯁꯥꯍꯧꯔꯦ꯫ ꯃꯅꯤꯡꯗ ꯂꯥꯏ ꯐꯠꯇꯕ ꯊꯣꯛꯑꯦ꯫ ꯏꯉꯦꯂꯩꯅ ꯃꯪꯗꯔꯣ? ꯅꯠꯇꯦ ꯆꯦ, ꯑꯩ ꯌꯥꯝ ꯀꯤꯔꯦ꯫ ꯏꯃꯥ ꯄꯥꯕꯨꯡ ꯑꯝꯇ ꯍꯧꯗꯣꯛꯂꯨꯁꯦ, ꯑꯩ ꯀꯤꯔꯦꯕ꯫ ꯏꯉꯦꯂꯩ ꯃꯅꯥꯎꯒꯤ ꯃꯈꯣꯡ ꯑꯗꯨꯗ ꯌꯦꯡꯂꯛꯏ꯫ ꯑꯗꯨꯕꯨ ꯈꯪꯂꯦ ꯃꯅꯥꯎꯒꯤꯁꯦ ꯃꯆꯤꯟ ꯊꯤꯕ ꯅꯠꯇꯦ ꯍꯥꯏꯕ꯫ ꯑꯃꯣꯠꯄ ꯄꯛꯇꯨꯅ ꯂꯩꯔꯝꯂꯦ꯫ ꯏꯉꯦꯂꯩꯅ ꯁꯦ, ꯇꯨꯝꯊꯧꯑꯣ ꯅꯥꯎ, ꯏꯆꯦꯅ ꯍꯌꯦꯡ ꯐꯖꯅ ꯌꯦꯡꯂꯁꯦꯕ꯫ ꯇꯈꯦꯜꯂꯩꯁꯨ ꯀꯤꯅ ꯇꯨꯝꯊꯈ꯭ꯔꯦ꯫ ꯁꯣꯝꯗꯅ ꯂꯩꯀꯥꯏ ꯑꯗꯨꯒꯤ ꯌꯨ ꯉꯥꯎꯔꯒꯇ ꯂꯩꯕ ꯑꯃꯥꯏꯕ ꯇꯣꯝꯆꯧ ꯑꯗꯣ ꯁꯥꯏꯀꯜ ꯑꯃꯗ ꯏꯉꯦꯂꯩ ꯍꯣꯏꯒꯤ ꯊꯣꯡꯒꯥꯟ ꯐꯥꯎꯅ ꯆꯠꯄꯅꯤ꯫ ꯑꯗꯨꯕꯨ ꯃꯁꯥꯗ ꯁꯥꯃꯤꯟ ꯑꯃ ꯐꯥꯎꯔꯛꯄ ꯑꯗꯨꯗ ꯐꯠ ꯌꯦꯡꯂꯨꯏ꯫ ꯇꯞꯅꯁꯨ ꯃꯆꯤꯟ ꯑꯗꯨꯗꯒꯤ ꯐꯥꯏꯔꯤ ꯀꯩꯅꯣ ꯁꯤꯗꯤ? ꯏꯄꯥ ꯂꯥꯏꯅꯤꯡꯊꯧ ꯏꯃꯥ ꯂꯩꯃꯔꯦꯟꯕꯤꯁꯤꯅ ꯃꯄꯥꯟꯗ ꯊꯣꯛꯂꯤꯁꯤꯅ?